ꯂꯩꯍꯟꯗꯕ ꯌꯥꯗꯦ꯫ ꯏꯃꯥ ꯂꯩꯕꯥꯛꯁꯤ ꯂꯩꯇ꯭ꯔꯗꯤ ꯀꯥꯏꯗ ꯑꯦꯛꯇꯤꯡ ꯇꯧꯔꯨꯗꯣꯏꯅꯣ? ꯑꯩꯈꯣꯏꯒꯤ ꯃꯩꯇꯩ ꯐꯨꯔꯨꯞꯁꯤ ꯂꯩꯇ꯭ꯔꯀꯥꯟꯗ ꯃꯩꯇꯩ ꯂꯩꯔꯝꯃꯦ ꯍꯥꯏꯁꯤ ꯀꯅꯥꯅ ꯈꯪꯗꯣꯏꯅꯣꯕ? ꯃꯩꯇꯩ ꯐꯨꯔꯨꯞꯁꯦ ꯇꯧꯕꯤꯔꯤꯕꯁꯦ ꯉꯁꯤ ꯂꯥꯟꯁꯦ ꯀꯨꯀꯤꯒ ꯇꯧꯅꯕ ꯅꯠꯇꯦ ꯑꯩꯈꯣꯏꯒ꯫ ꯀꯨꯀꯤꯗꯗꯤ ꯏꯟꯁꯤꯟꯕꯤꯕꯅꯦ, ꯀꯨꯀꯤꯗ ꯂꯥꯟꯃꯤꯅꯦ꯫ ꯑꯁꯤꯒꯤ ꯃꯅꯤꯡꯗ ꯀꯅꯥ ꯂꯩꯒꯦ ꯍꯥꯏꯕꯁꯤꯅ ꯑꯩꯈꯣꯏ ꯊꯤꯗꯣꯛꯃꯤꯟꯅꯁꯤ ꯍꯥꯏꯔꯤꯁꯦ꯫ ꯂꯥꯟꯁꯤ ꯃꯤꯒꯤꯗꯤ ꯍꯧꯔꯛꯈ꯭ꯔꯦ, ꯑꯩꯈꯣꯏꯒꯤꯗꯤ ꯍꯧꯗ꯭ꯔꯤ꯫ ꯑꯩꯈꯣꯏꯗꯤ ꯍꯧꯖꯤꯛ ꯁꯦꯝ ꯁꯥꯔꯤꯕ ꯀꯟꯅ꯫ ꯑꯆꯧꯕ ꯂꯥꯟ ꯑꯃ ꯋꯥꯠꯂꯤ, ꯉꯁꯥꯏ ꯃꯔꯨꯞꯅ ꯍꯥꯏꯕꯤꯔꯝꯃꯤꯗꯣ, ꯑꯆꯧꯕ ꯂꯥꯟ ꯑꯃ ꯋꯥꯠꯂꯤ ꯑꯩꯈꯣꯏꯒꯤꯅ꯫ ꯑꯗꯨꯗꯨꯅ ꯍꯥꯏꯒꯗꯧꯕ, ꯑꯩ ꯌꯨꯝꯗ ꯂꯩꯕ ꯅꯨꯄꯥ ꯑꯍꯜ ꯂꯃꯟ, ꯑꯗꯤ ꯃꯁꯥ ꯐꯔꯕ ꯅꯍꯥꯁꯤꯡ ꯊꯥꯗꯣꯛꯄꯤꯔꯣ꯫ ꯂꯥꯟ ꯋꯥꯠꯂꯤ ꯍꯥꯏꯁꯦ, ꯂꯥꯟ ꯁꯦꯝ ꯁꯥꯕ ꯍꯧꯔꯛꯑꯕꯅꯦꯕ ꯁꯦ꯫ ꯑꯩꯈꯣꯏꯗꯤ ꯂꯥꯟ ꯍꯧꯗ꯭ꯔꯤꯕ, ꯃꯣꯏꯗ ꯂꯥꯟ ꯍꯧꯈ꯭ꯔꯕꯅꯦꯕ꯫ ꯑꯗꯨꯅ ꯀꯥꯡꯕꯨ ꯈꯔ ꯑꯃꯅ ꯀꯩꯗꯧꯏ? ꯇꯨꯝꯗꯅ ꯆꯥꯗꯅ ꯍꯣꯇꯦꯜ ꯆꯠꯇꯅ ꯆꯥꯗ ꯊꯛꯇꯅ ꯀꯔꯤꯝ ꯇꯧꯗꯕꯒꯤ ꯇꯥꯏꯞꯇ ꯃꯣꯏꯒꯤ ꯁꯔꯨꯛ ꯌꯥꯎꯗꯕꯒꯨꯝꯅ, ꯂꯥꯟꯁꯦ ꯃꯣꯏꯗꯗꯤ ꯁꯣꯛꯑꯣꯏꯗꯕꯒꯨꯝꯅ ꯇꯨꯃꯤꯟ ꯂꯩꯊꯣꯛꯈ꯭ꯔꯅꯤ꯫ ꯑꯗꯨꯝ ꯀꯔꯤꯝꯇ ꯃꯋꯥ ꯂꯧꯕꯤꯗꯦ꯫ ꯆꯠꯂꯤ ꯃꯌꯥꯝꯁꯤꯡꯁꯦ ꯑꯦ ꯇꯧꯖ ꯁꯥꯔꯤꯁꯦꯅ ꯍꯥꯏꯕ ꯃꯤ ꯌꯥꯎꯔꯤꯕꯅꯦꯕ꯫ ꯑꯗꯣ ꯈꯔ ꯑꯃ ꯆꯠꯄ ꯉꯝꯗ꯭ꯔꯒꯁꯨ ꯁꯦꯟꯒꯤ ꯃꯇꯦꯡ ꯄꯥꯡꯗꯅ, ꯆꯠ ꯆꯠꯇꯅ ꯁꯦꯟ ꯃꯇꯦꯡ ꯄꯥꯡꯗꯅ ꯄꯣꯠ ꯂꯩꯖ ꯂꯩꯖ ꯄꯤꯕꯤꯕ ꯌꯥꯎꯔꯤꯕꯅꯦ꯫ ꯂꯥꯟꯁꯤꯗ ꯁꯔꯨꯛ ꯌꯥꯔꯤꯕ ꯀꯩꯅꯣ ꯃꯁꯥꯗꯣ ꯉꯝꯗꯕꯒꯤ ꯅꯠꯇ꯭ꯔꯒ ꯁꯣꯟꯕꯒꯤ ꯅꯠꯇ꯭ꯔꯒ ꯀꯤꯖꯕꯒꯤ꯫ ꯑꯗꯨꯕꯨ ꯂꯥꯟꯗ ꯁꯔꯨꯛ ꯌꯥꯎꯔꯤꯗ ꯃꯣꯏ ꯃꯇꯦꯡ ꯄꯥꯡꯗꯅ꯫ ꯀꯥꯡꯕꯨ ꯈꯔ ꯑꯃꯗꯤ ꯌꯥꯎꯗꯕꯁꯤꯅꯦꯕ ꯑꯩꯈꯣꯏꯅ ꯃꯣꯏ ꯃꯤꯀꯞ ꯊꯣꯛꯍꯟꯒꯗꯕꯁꯦ꯫ ꯇꯧꯍꯧꯗ ꯌꯥꯗꯕ, ꯑꯣꯟꯕ ꯑꯣꯟꯕꯗ ꯌꯥꯗꯕ꯫ ꯍꯟꯗꯛꯀꯤ ꯃꯇꯥꯡꯁꯦ ꯄꯔꯥ ꯇꯝꯕꯤꯍꯧꯗ꯭ꯔꯗꯤ ꯃꯇꯨꯡꯗ ꯄꯔꯥ ꯇꯝꯕꯤꯕ ꯌꯥꯝ ꯊꯣꯛꯂꯛꯑꯔꯣꯏꯕ꯫ ꯑꯗꯨꯅ ꯅꯍꯥ ꯃꯌꯥꯝꯁꯦ ꯊꯧꯅꯥ ꯍꯥꯞꯄꯤꯌꯣ꯫ ꯉꯥꯡꯕꯤꯒꯅꯨ, ꯆꯩꯕꯤꯒꯅꯨ꯫ ꯑꯁꯣꯏꯕ ꯌꯥꯎꯅꯤ, ꯏꯁꯣꯔꯕꯨ ꯁꯣꯏ ꯍꯥꯏꯅꯔꯤꯕꯅꯦ꯫ ꯑꯗꯣ ꯁꯣꯏ ꯇꯥꯔꯒꯗꯤ ꯑꯩ ꯏꯕꯨꯡꯉꯣ ꯅꯪꯗꯣ ꯂꯥꯜꯂꯦ ꯍꯦꯟꯅ ꯊꯦꯝꯕꯤꯔꯒ, ꯒ꯭ꯌꯥꯟ ꯇꯥꯅꯕ ꯍꯥꯏꯕꯤꯔꯒ, ꯀꯩꯅꯣ ꯃꯌꯥꯝꯁꯤꯅ ꯊꯧꯅꯥ ꯄꯤꯗꯣꯏ, ꯏꯃꯥ ꯏꯕꯦꯟ ꯃꯌꯥꯝꯅ, ꯄ꯭ꯔꯖꯥ ꯃꯌꯥꯝꯅ ꯄꯤꯗꯣꯔꯤꯕꯅꯤ꯫ ꯑꯗꯨꯅ ꯅꯍꯥ ꯃꯌꯥꯝ ꯊꯧꯅꯥ ꯄꯤꯌꯨ, ꯑꯐꯕ ꯈꯨꯟꯅꯥꯏ ꯑꯃ ꯁꯦꯝꯁꯤ, ꯃꯅꯤꯄꯨꯔꯁꯤ ꯑꯃꯨꯛꯇꯪ ꯀꯟꯁꯤ, ꯑꯩꯈꯣꯏ ꯑꯃꯨꯛꯇꯪ ꯄꯨꯟꯁꯤꯟꯁꯤ, ꯑꯄꯨꯟꯕ ꯈꯨꯔꯥꯎ ꯂꯥꯎꯃꯤꯟꯅꯁꯦ꯫ ꯏꯁꯥ ꯂꯣꯏꯁꯤꯟꯖꯒꯦ꯫ Thank you.